ꯑꯆꯧꯕꯤꯗꯨꯅꯤꯁꯦ ꯈꯖꯤꯡ ꯑꯆꯧꯕꯤ ꯑꯆꯧꯕꯤꯗꯨ ꯈꯖꯤꯡ ꯊꯣꯡꯕꯁꯤꯒ ꯂꯩꯔꯦ ꯑꯩꯅ ꯈꯖꯤꯡꯗ ꯁꯤꯒ ꯂꯧꯈꯠ ꯂꯩꯔꯦ ꯁꯤꯒꯅ ꯈꯖꯤꯡꯒꯤ ꯃꯍꯤ ꯂꯩꯔꯦꯀꯣ ꯑꯁꯤ ꯉꯥ ꯊꯣꯡꯉꯒꯦ ꯉꯥꯁꯦ ꯍꯥꯏꯗꯤ ꯇꯤꯜꯍꯧꯒ ꯆꯅꯝꯒ ꯁꯤꯡꯒꯁꯦ ꯒ꯭ꯔꯥꯏꯟꯗꯔꯗ ꯇꯛꯊꯣꯛꯑꯒꯦ ꯐꯖꯅ ꯉꯁꯤꯁꯦ ꯈꯨꯊꯣꯡ ꯑꯃꯅꯦ ꯑꯩꯅ ꯊꯣꯡꯗꯣꯏꯁꯦ ꯃꯤꯇꯩ ꯈꯨꯊꯣꯡ ꯅꯠꯇꯦꯕ ꯉꯁꯤ ꯈꯖꯤꯡ ꯑꯣꯏꯅ ꯊꯣꯡꯉꯒꯦ ꯉꯁꯤꯒꯤ ꯈꯖꯤꯡ ꯑꯆꯧꯕꯤꯗꯨꯅꯤ ꯁꯤꯁꯦ ꯐꯖꯅ ꯊꯣꯡꯉꯒꯦ ꯑꯂꯨꯒ ꯑꯝꯕ ꯍꯥꯞꯄꯔꯣꯏ ꯈꯥꯃꯦꯟ ꯑꯁꯤꯟꯕꯒ ꯑꯣꯏꯅ ꯊꯣꯡꯉꯒꯦ ꯉꯁꯤꯒꯤ ꯍꯤꯟꯖꯥꯡꯁꯦ ꯈꯖꯤꯡꯁꯦ ꯀꯟꯅ ꯇꯥꯎꯔꯤ ꯑꯩ ꯈꯖꯤꯡ ꯇꯥꯎꯔꯦ ꯈꯖꯤꯡꯁꯦ ꯇꯥꯎꯕ ꯂꯣꯏꯔꯦ ꯈꯖꯤꯡꯁꯦ ꯃꯀꯣꯛꯀꯤ ꯀꯩꯅꯣꯁꯤꯗꯤ ꯑꯩꯅ ꯈꯔ ꯊꯝꯃꯦꯕ ꯀꯔꯤꯒꯤ ꯌꯦꯡꯕꯗ ꯐꯖꯅꯕꯅ ꯇꯥꯎꯔꯦ ꯑꯩ ꯇꯤꯜꯍꯧ ꯆꯅꯝ ꯁꯤꯡꯅ ꯇꯛꯄꯁꯦ ꯉꯧꯔꯒꯦ ꯃꯁꯥꯂꯥꯁꯦ ꯍꯥꯏꯗꯤ ꯇꯤꯜꯍꯧ ꯆꯅꯝ ꯁꯤꯡꯁꯦ ꯃꯨꯜꯂꯦ ꯑꯁꯤꯟꯕꯁꯦ ꯍꯥꯞꯆꯜꯂꯁꯦ ꯍꯋꯥꯏ ꯖꯥꯔꯗ ꯃꯨꯠꯊꯕꯗ ꯇꯧꯔꯦ ꯉꯧꯔꯛꯑꯒ ꯁꯤꯁꯦ ꯐꯖꯅ ꯃꯨꯟꯅꯕ ꯑꯩꯅ ꯃꯣꯔꯣꯛ ꯍꯥꯞꯄꯦ ꯆꯉꯥꯡ ꯍꯥꯞꯄꯦ ꯃꯆꯜ ꯍꯥꯞꯄꯦ ꯉꯧꯔꯛꯑꯒꯦ ꯐꯖꯅ ꯈꯥꯃꯦꯟ ꯑꯁꯤꯟꯕꯅꯦ ꯀꯩꯅꯣꯅꯦ ꯉꯧꯕꯁꯦ ꯃꯨꯜꯂꯦ ꯍꯧꯖꯤꯛ ꯃꯍꯤ ꯍꯥꯞꯆꯜꯂꯒꯦ ꯈꯖꯤꯡ ꯑꯇꯥꯎꯕꯁꯦ ꯐꯖꯗ꯭ꯔ ꯌꯦꯡꯉꯣ ꯍꯥꯎꯒꯗ ꯃꯥꯟꯗ ꯌꯦꯡꯉꯣ ꯏꯟꯖꯥꯡꯁꯦ ꯃꯍꯤ ꯀꯟꯅ ꯁꯧꯒꯠꯂꯦ ꯈꯖꯤꯡꯁꯦ ꯍꯥꯞꯄꯖꯔ ꯏꯟꯖꯥꯡꯁꯦ ꯐꯖꯅ ꯁꯧꯔꯦ ꯈꯖꯤꯡꯁꯦ ꯍꯥꯞꯆꯜꯂꯁꯦ ꯈꯖꯤꯡꯁꯦ ꯁꯦꯃꯈꯥꯏ ꯑꯃꯅꯦꯕ ꯀꯦꯖꯤꯗ ꯍꯟꯗꯛ ꯉꯁꯤꯗꯤ ꯈꯔ ꯍꯣꯡꯉꯝꯃꯤ ꯀꯦꯖꯤꯗ 600 ꯇꯥꯏ ꯃꯥꯔꯦ ꯈꯖꯤꯡꯁꯦ ꯍꯥꯞꯆꯜꯂꯒꯦ ꯃꯌꯥꯝ ꯍꯥꯎꯒꯗ ꯃꯥꯟꯗ꯭ꯔ ꯈꯖꯤꯡ ꯑꯆꯧꯕꯤ ꯄꯨꯛ ꯆꯥꯎꯕꯤ ꯈꯖꯤꯡꯗꯨꯅꯦ ꯐꯖꯗ ꯈꯖꯤꯡꯁꯦ ꯈꯖꯤꯡ ꯊꯣꯡꯕꯁꯦ ꯐꯗꯤꯒꯣꯝ ꯍꯥꯞꯆꯜꯂꯦ ꯑꯩꯅ ꯃꯌꯥꯝ ꯍꯥꯎꯒꯗ꯭ꯔꯥ ꯍꯥꯏꯕꯤꯔꯣ ꯈꯖꯤꯡ ꯊꯣꯡꯕꯁꯦ ꯐꯖꯗ꯭ꯔꯥ ꯌꯥꯝꯅ ꯍꯥꯎꯔꯅꯤ ꯁꯤꯅ ꯃꯨꯀ ꯉꯥꯁꯤꯁꯨ ꯌꯥꯝ ꯐꯖꯩ ꯇꯀꯠ ꯇꯦꯛꯏ ꯉꯥꯁꯤꯡꯁꯦ ꯌꯥꯝ ꯐꯖꯩ ꯃꯨꯀ ꯉꯥꯁꯦ ꯀꯟꯅ ꯊꯥꯎꯗ ꯇꯥꯎꯔꯦ ꯃꯨꯀ ꯉꯥ ꯊꯣꯡꯗꯣꯏꯅꯤꯁꯤꯒ ꯑꯩꯅ ꯈꯥꯃꯦꯟ ꯑꯁꯤꯟꯕꯒ ꯃꯣꯔꯣꯛ ꯃꯄꯨꯝꯒ ꯌꯣꯡꯆꯥꯛ ꯇꯧꯅ ꯉꯧꯔꯤ ꯉꯥꯁꯦ ꯉꯧꯕ ꯂꯣꯏꯔꯦ ꯑꯩꯒꯤ ꯏꯟꯖꯥꯡꯁꯦ ꯉꯥꯁꯦ ꯍꯥꯞꯆꯜꯂꯦ ꯃꯨꯀ ꯉꯥ ꯊꯣꯡꯕꯁꯦ ꯈꯥꯃꯦꯟ ꯑꯁꯤꯟꯕ ꯌꯣꯡꯆꯥꯛ ꯃꯣꯔꯣꯛ ꯃꯄꯨꯝ ꯍꯥꯞꯄꯒ ꯃꯨꯀ ꯉꯥꯒ ꯊꯣꯡꯉꯤꯅꯦ ꯃꯨꯀ ꯉꯥ ꯊꯣꯡꯕꯁꯦ ꯂꯣꯏꯔꯦ ꯑꯩꯅ ꯐꯗꯤꯒꯣꯝ ꯍꯥꯞꯆꯜꯂꯦ ꯍꯥꯎꯒꯗ ꯃꯥꯟꯕ ꯃꯌꯥꯝ ꯍꯥꯏꯕꯤꯔꯣ ꯌꯣꯡꯆꯥꯛ ꯀꯟꯅ ꯂꯧꯔꯤ ꯌꯣꯡꯆꯥꯛ ꯃꯦꯠꯀꯦ ꯉꯁꯤꯒꯤ ꯃꯊꯦꯜꯁꯦ ꯈꯖꯤꯡ ꯑꯆꯧꯕ ꯑꯩꯉꯣꯟꯗ ꯈꯖꯤꯡ ꯑꯆꯧꯕ ꯊꯣꯡꯉ ꯆꯥꯕꯤꯔꯧ ꯍꯥꯏꯕꯅꯦꯕ ꯏꯆꯤꯟ ꯏꯅꯥꯎ ꯃꯌꯥꯝꯅ ꯑꯗꯨ ꯈꯖꯤꯡ ꯑꯆꯧꯕꯁꯤꯒ ꯂꯩꯔꯦ ꯁꯤꯒꯅ ꯃꯍꯤ ꯂꯩꯌꯦ ꯀꯔꯤꯁꯤꯒ ꯂꯩꯔꯦ ꯁꯤꯒꯅ ꯃꯨꯀ ꯉꯥ ꯊꯣꯡꯕ ꯁꯣꯟꯗꯅ ꯑꯩꯅ ꯄꯥꯝꯖꯕ ꯌꯣꯡꯆꯥꯛꯅꯦ ꯇꯤꯜꯍꯧ ꯐꯗꯤꯒꯣꯝ ꯃꯣꯔꯣꯛ ꯑꯇꯦꯛꯄ ꯉꯥꯔꯤ ꯇꯣꯉꯥ ꯇꯧꯔ ꯃꯦꯠꯂꯛꯑꯒꯦ ꯃꯌꯥꯝ ꯄꯨꯝꯅꯃꯛ ꯏꯃꯥ ꯏꯟꯗꯣꯆꯥ ꯀꯀꯥ ꯏꯄꯜ ꯏꯆꯦ ꯏꯕꯨꯡ ꯏꯅꯦ ꯏꯅꯝꯃ ꯄꯨꯝꯅꯃꯛ ꯔꯦꯈꯥꯅ ꯍꯟꯅ ꯈꯨꯔꯨꯝꯖꯔꯤ ꯍꯥꯟꯅꯗꯒꯤ ꯆꯦꯡꯕꯤꯔꯤꯕ ꯏꯆꯤꯟ ꯏꯅꯥꯎ ꯄꯨꯝꯅꯃꯛꯁꯨ ꯑꯅꯧꯕ ꯆꯪꯕꯤꯔꯛꯄ ꯏꯆꯤꯟ ꯏꯅꯥꯎ ꯄꯨꯝꯅꯃꯛꯁꯨ ꯏꯆꯥ ꯏꯃꯧ ꯏꯁꯨ ꯄꯨꯝꯅꯃꯛꯁꯨ ꯔꯦꯈꯥꯅ ꯊꯥꯒꯠꯆꯔꯤ ꯉꯁꯤ ꯑꯅꯧꯕ ꯃꯨꯛꯕꯥꯡ ꯑꯃ ꯄꯣꯔꯦ ꯑꯩꯉꯣꯟꯗ ꯉꯁꯤꯁꯨ ꯔꯤꯀ꯭ꯋꯦꯁꯀꯤ ꯃꯊꯦꯜꯅꯦ ꯉꯁꯤ ꯑꯩꯉꯣꯟꯗ ꯈꯖꯤꯡ ꯆꯥꯁꯤꯁꯨ ꯔꯤꯀ꯭ꯋꯦꯁꯀꯤ ꯃꯊꯦꯜꯅꯦ ꯉꯁꯤ ꯈꯖꯤꯡ ꯆꯥꯕꯤꯔꯧ ꯍꯥꯏꯕꯅꯦꯕ ꯈꯖꯤꯡ ꯑꯆꯧꯕ ꯆꯥꯕꯤꯔꯧ ꯍꯥꯏꯕꯗꯣ ꯈꯔꯗꯤ ꯀꯨꯏꯈꯔꯦ ꯑꯗꯣ ꯑꯩꯅ ꯃꯃꯤꯡꯗꯣ ꯀꯩꯅꯣ ꯇꯧ ꯉꯝꯗ꯭ꯔꯦ ꯈꯖꯤꯡ ꯑꯆꯧꯕꯤꯗꯨꯅꯤꯁꯦ ꯈꯖꯤꯡ ꯑꯆꯧꯕꯤꯗꯨ ꯈꯖꯤꯡ ꯊꯣꯡꯕꯁꯤꯒ ꯂꯩꯔꯦ ꯑꯩꯅ ꯈꯖꯤꯡꯗ ꯁꯤꯒ ꯂꯧꯈꯠ ꯂꯩꯔꯦ ꯁꯤꯒꯅ ꯈꯖꯤꯡꯒꯤ ꯃꯍꯤ ꯂꯩꯔꯦꯀꯣ ꯀꯔꯤ ꯂꯩꯔꯦ ꯁꯤꯒꯅ ꯃꯨꯀ ꯉꯥ ꯊꯣꯡꯕ ꯂꯩꯔꯦ ꯃꯨꯀ ꯉꯥ ꯑꯗ ꯁꯤꯒꯅ ꯌꯣꯡꯆꯥꯛ ꯃꯦꯠꯇꯣꯏꯕ ꯑꯩꯅ ꯌꯣꯡꯆꯥꯛꯁꯦ ꯑꯩꯅ ꯃꯌꯥꯝ ꯎꯔꯝꯒꯅꯤ ꯌꯦꯡꯉꯣ ꯌꯣꯡꯆꯥꯛꯅꯦ ꯇꯤꯜꯍꯧꯅꯦ ꯑꯗꯨꯒ ꯐꯗꯤꯒꯣꯝꯅꯦ ꯃꯣꯔꯣꯛ ꯑꯇꯦꯛꯄ ꯇꯧꯔ ꯃꯦꯠꯂꯅꯤ
ꯑꯗꯨꯒ ꯂꯥꯏꯒꯤ ꯍꯥꯟꯅ ꯑꯍꯥꯟꯕ ꯀꯠꯀꯦ ꯂꯥꯏꯒꯤ ꯃꯨꯛꯀ ꯉꯥ ꯊꯣꯡꯕ ꯑꯗꯩ ꯈꯖꯤꯡ ꯊꯣꯡꯕ ꯑꯗꯨꯒꯒꯤ ꯆꯝꯐꯨꯠ ꯃꯥꯏꯔꯦꯟ ꯆꯝꯐꯨꯠ ꯑꯃꯁꯨ ꯌꯥꯎꯔꯦꯀꯣ ꯃꯥꯏꯔꯦꯟꯁꯦ ꯆꯥꯛꯇ ꯉꯥꯟꯕꯅꯦ ꯑꯗꯨ ꯂꯥꯏꯒꯤꯁꯦ ꯍꯥꯟꯅ ꯂꯥꯏꯒꯤꯁꯦ ꯏꯁꯤꯡ ꯍꯥꯞꯄ ꯉꯁꯤꯁꯦ ꯍꯦꯛꯇ ꯀꯥꯎꯗꯣꯏ ꯇꯧꯔꯦꯕ ꯍꯧꯖꯤꯛ ꯈꯔ ꯑꯣꯂꯥꯡꯁꯤꯅꯅꯦ ꯑꯩ ꯀꯩꯅꯣꯁꯤꯁꯨ ꯑꯗꯨꯝ ꯆꯤꯡꯈꯠꯅ ꯂꯩꯔꯦ ꯂꯥꯏꯒꯤ ꯍꯥꯟꯅ ꯈꯨꯔꯨꯝꯍꯧꯒꯦ इसिंसु हापबनिको उजी कइनोसे मेलागेसे मोरो अटेक पनि मोरो अटेक को का खुइरे खरा छान चानिंग बने खुइरे मेट बु जाते मोरोसे आदे पुरकपने बइना मना हापी तकपने मोरोसे सिगा मोरो को अहाव चाबा फंगने हुमांग बुलोय हुमांग सौगले हुजी जो जोंचाक अमेटपा हावरानी हुमांग चेंथारे जोंने फेन थारे फेन की मखोन गाजर सिंगा सिरी गाजर हमसे जारे को गाजर से जों सांगदा जोंगो गाजर से सिगा थंगवा सिना माइरेन चंबुतुनी को सिना मयामदा खजिंग ने नै लगतोय से ngasi से खजिंग थोंबा mang ini mang tata na sador mang ai mang chawdi swai je na ton ga swai ga jam chawre adu khajing ga loina nei la ke ko khajing je mapum moina ila ke do machet dum chaw mayam gi ni na ne mayam puna mak ta nei nei lai se ai gona khajing cha bi ro hai bai chini na puna mak su ai hairak ta bai china puna mak ta su isa imau isu ine inama ima indo cha puna mak ta ni ko ina ilise maya ka khalo khajing thong ba se khajing apam ba puna mak ki ni ko pam da di pam da re samina si khajing thong ba se khajing ge phajja ra nga si khajing se hau chu hau da male hoi puroi boi di cha gare ai cha ra ge mayam de in garmina dung cha ga mit pa si hả xin năm mai đến chăm bún này có cái gì làm pom này bác gà gì mua khajing jasi hả mang nó rồi đây khajing jao ui đảo này thong dua masa cek selo dong cha kim met pasi thau á mai den che nau ria ba duna ne ma ku je ina khing nong lo hap kala ga đi một con ngát không bắt chừng vào đâm cái lề đấy
ไม่ไปจะมาเลยนักนเช็คจะมาให้เซ็นแบบตัวติดจงจัดจะไม่ได้เราแล้วก็ไม่เลยที่กาเสียที่กาที่พูดเลยแบบใครพอใจอาชามเดอาชาบแล้วกันมันอะไรกันจริงๆหาแล้วใครยังมันก็งัดของนึกจ่าใช่งัดตรงนี้จงจัดก็ยาวเลยมั้งของจัดหาแล้วมันก็งัดต้องรีบทำหาไว้โม่มันก็ต้องมันก็ทำนะมันก็งัดของมันจะมา
ꯀꯣꯝꯕꯁꯦ ꯈꯖꯤꯡ khajing gajar aloi bese gajar jen loisal nuru makong khajing thongbo jam hawgre jam thina hawgre thina matte jam phajana hawgre mukanga thongbo su hawbna aina mukanga thongbo do ngari do to nga do khatanga hapaga thongbane ba jam hawre te jongchak amet padunga duga gi gajar am chu jawre duga gi kaino su ne gajar dungba maireng angan ba dunga ne hawbna ngasi je jam hawgre khajing thongbo do hawbna ui ui launa jam hawgre khajing duna ꯑꯩꯉꯣꯟꯗ ꯈꯖꯤꯡ ꯆꯥꯕꯤꯔꯣ ꯍꯥꯏꯕ ꯏꯆꯤꯟ ꯏꯅꯥꯎ ꯄꯨꯝꯅꯃꯛ ꯉꯁꯤꯗꯤ ꯈꯖꯤꯡ ꯄꯣꯔꯛꯑꯒ ꯂꯥꯛꯑꯦ ꯆꯥꯁꯨ ꯆꯥꯔꯦ ꯊꯣꯡꯁꯨ ꯊꯣꯡꯉꯦ ꯑꯅꯧꯕ ꯏꯆꯤꯟ ꯏꯅꯥꯎꯅ ꯑꯩꯒꯤ ꯚꯤꯗꯤꯑꯣꯁꯦ ꯌꯦꯡꯕ ꯅꯨꯡꯉꯥꯏꯔꯗꯤ ꯅꯨꯡꯁꯤꯕꯤꯔꯗꯤ ꯁꯕꯁꯀ꯭ꯔꯥꯏꯕ ꯂꯥꯏꯛ ꯁꯤꯌꯔ ꯅꯨꯡꯁꯤ ꯀꯃꯦꯟꯗ ꯇꯧꯕꯤꯔꯣ ꯃꯊꯪꯗ ꯑꯍꯥꯎꯕ ꯑꯃ ꯊꯣꯡꯉꯒꯦ ꯑꯍꯥꯎꯕ ꯑꯃ ꯆꯥꯔꯦ ꯉꯁꯤꯗꯤ ꯁꯤꯒ ꯊꯝꯃꯦ ꯕꯥꯏ